ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ PUCLꯒꯤ ꯔꯤꯄꯣꯔꯠꯀꯤ ꯃꯇꯥꯡꯗ ꯈꯟꯅ ꯅꯩꯅꯕ ꯃꯤꯐꯝ, ꯃꯅꯤꯄꯨꯔꯗ ꯑꯊꯨꯕ ꯃꯇꯝꯗ ꯄꯣꯄꯨꯂꯔ ꯒꯚꯔꯟꯃꯦꯟꯠ ꯑꯃ ꯂꯥꯛꯂꯒꯅꯤ ꯍꯥꯏꯕ ꯃꯅꯤꯄꯨꯔ ꯕꯤꯙꯥꯟ ꯁꯚꯥꯒꯤ ꯑꯙ꯭ꯌꯛꯁ ꯊꯣꯛꯆꯣꯝ ꯁꯩꯇꯕ꯭ꯔꯇꯒꯤ ꯋꯥꯐꯝ, ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ 125ꯁꯨꯕ ꯄꯨꯛꯅꯤꯡꯒꯤ ꯋꯥ ꯃꯟ ꯀꯤ ꯕꯥꯠ꯫ ꯂꯣꯛ ꯁꯚꯥꯒꯤ MP doctor ꯑꯉꯣꯝꯆꯥ ꯕꯤꯃꯣꯜ ꯑꯀꯣꯏꯖꯝꯅ ꯍꯥꯏꯔꯤ, PUCLꯒꯤ ꯔꯤꯄꯣꯔꯠꯇ ꯑꯁꯣꯏꯕ ꯀꯌꯥ ꯂꯩꯔꯤꯕ ꯑꯁꯤ ꯁꯦꯝꯗꯣꯛꯄꯒꯤ ꯃꯍꯨꯠꯇ ꯃꯈꯣꯏꯅ ꯅꯥꯄꯜ ꯀꯥꯗꯨꯅ ꯂꯩꯔꯤꯕ ꯑꯁꯤꯅ ꯃꯅꯤꯄꯨꯔꯒꯤ ꯏꯔꯥꯡ ꯑꯁꯤ ꯃꯈꯣꯏꯒꯤ ꯑꯣꯏꯕ ꯋꯥꯔꯤ ꯑꯃꯗ ꯁꯥꯒꯠꯂꯒ ꯂꯩꯔꯦ ꯍꯥꯏꯕꯁꯤ ꯃꯌꯦꯛ ꯁꯦꯡꯅ ꯇꯥꯛꯂꯦ꯫ ꯃꯅꯤꯄꯨꯔꯗ ꯊꯣꯛꯂꯤꯕ ꯏꯔꯥꯡ ꯑꯁꯤꯒꯤ ꯃꯇꯥꯡꯗ People's Union for Civil Liberties, PUCLꯒꯤ tribunal report ꯑꯃ ꯄꯨꯊꯣꯔꯛꯂꯤꯕ ꯑꯁꯤꯒꯤ ꯃꯇꯥꯡꯗ ꯏꯔꯥꯏ ꯅꯨꯃꯤꯠꯇ ꯃꯅꯤꯄꯨꯔ ꯌꯨꯅꯤꯚꯔꯁꯤꯇꯤꯗ ꯈꯟꯅ ꯅꯩꯅꯕꯒꯤ ꯃꯤꯐꯝ ꯑꯃ ꯄꯥꯡꯊꯣꯛꯈꯤ꯫ ꯃꯅꯤꯄꯨꯔ ꯌꯨꯅꯤꯚꯔꯁꯤꯇꯤ ꯁ꯭ꯇꯨꯗꯦꯟꯠꯁ ꯌꯨꯅꯤꯌꯟ ꯑꯃꯗꯤ ꯌꯨꯅꯤꯚꯔꯁꯤꯇꯤ ꯑꯁꯤꯒꯤ ꯔꯤꯁꯔꯆ ꯀ꯭ꯂꯕ ꯑꯅꯤꯅ ꯄꯨꯟꯅ ꯁꯤꯟꯗꯨꯅ ꯌꯨꯅꯤꯚꯔꯁꯤꯇꯤ ꯑꯁꯤꯒꯤ ꯑꯣꯗꯤꯇꯣꯔꯤꯌꯝꯗ ꯄꯥꯡꯊꯣꯛꯈꯤꯕ ꯊꯧꯔꯝ ꯑꯗꯨꯗ ꯋꯥ ꯉꯥꯡꯕꯗ MP ꯕꯤꯃꯣꯜꯅ ꯍꯥꯏ, PUCLꯒꯤ ꯔꯤꯄꯣꯔꯠ ꯑꯗꯨꯗ ꯑꯁꯣꯏꯕ ꯑꯔꯥꯟꯕ ꯀꯌꯥ ꯌꯥꯎꯔꯦ ꯍꯥꯏꯅ ꯏꯈꯤꯕ ꯆꯤꯊꯤ ꯑꯗꯨꯗ ꯄꯥꯎꯈꯨꯝ ꯄꯤꯔꯛꯄ ꯑꯁꯤꯗꯤ ꯌꯥꯝꯅ ꯊꯥꯒꯠꯂꯤ꯫ ꯑꯗꯨꯕꯨ ꯑꯁꯣꯏꯕ ꯑꯔꯥꯟꯕ ꯌꯥꯎꯔꯦ ꯍꯥꯏꯅ ꯃꯤꯌꯥꯝꯅ ꯍꯪꯅꯔꯛꯂꯤꯕ ꯑꯁꯤ ꯈꯟꯊꯗꯨꯅ ꯁꯦꯝꯗꯣꯛꯄꯒꯤ ꯃꯍꯨꯠꯇ ꯔꯤꯄꯣꯔꯠ ꯑꯗꯨ ꯃꯃꯨꯠ ꯇꯥꯅ ꯄꯥꯈꯣ ꯍꯥꯏꯅ ꯄꯥꯎꯈꯨꯝ ꯄꯤꯔꯛꯄ ꯑꯁꯤ ꯅꯥꯄꯜ ꯆꯥꯎꯕꯒꯤ ꯃꯇꯧꯅꯤ꯫ ꯃꯍꯥꯛꯅ ꯍꯥꯏ, ꯔꯤꯄꯣꯔꯠ ꯑꯁꯤꯗ ꯃꯤꯌꯥꯝꯅ ꯍꯦꯛ ꯌꯦꯡꯕꯗ ꯈꯪꯕ ꯑꯁꯣꯏꯕ ꯑꯔꯥꯟꯕ ꯀꯌꯥ ꯑꯃ ꯌꯥꯎꯔꯤ꯫ ꯃꯔꯝ ꯑꯁꯤꯅ PUCLꯒꯤ ꯔꯤꯄꯣꯔꯠ ꯑꯁꯤ ꯃꯅꯤꯄꯨꯔꯗ ꯊꯣꯛꯂꯤꯕ ꯏꯔꯥꯡ ꯑꯁꯤꯒꯤ ꯃꯆꯥꯛ ꯑꯃ ꯑꯣꯏꯔꯦ꯫ ꯗꯥꯛꯇꯔ ꯕꯤꯃꯣꯜꯅ ꯍꯥꯏ, ꯏꯔꯥꯡꯁꯤꯒꯤ ꯄꯥꯔꯠ ꯑꯃ ꯑꯣꯏꯔꯕꯅꯦꯕ ꯔꯤꯄꯣꯔꯠꯁꯦ꯫ ꯅꯍꯥꯟꯈꯩ ꯑꯩꯈꯣꯏꯅ ꯏꯅꯔꯤꯕ ꯃꯌꯥꯝꯁꯤꯅ ꯔꯥꯏꯌꯠ ꯑꯃ ꯊꯣꯛꯈ꯭ꯔꯕ ꯃꯇꯨꯡꯗ ꯊꯤꯖꯤꯟ ꯈꯣꯠꯆꯤꯟꯗꯅ ꯇꯧꯔꯒ ꯀꯃꯥꯏꯅ ꯇꯧꯅ ꯊꯣꯛꯈꯤꯕꯅꯣ ꯍꯥꯏꯔꯒ ꯔꯤꯄꯣꯔꯠ ꯑꯃ ꯏꯔꯛꯑꯒ ꯄꯤꯔꯛꯄ ꯅꯠꯇꯦ꯫ ꯁꯤꯒꯤ ꯔꯤꯄꯣꯔꯠ ꯏꯔꯤꯕ ꯁ꯭ꯇꯦꯞꯁꯦ ꯑꯩꯈꯣꯏꯒꯤ ꯊꯣꯛꯏꯕ ꯀ꯭ꯔꯥꯏꯁꯤꯁꯁꯤꯒꯤ ꯄꯥꯔꯠ ꯑꯃ ꯑꯣꯏꯔꯕꯅꯦꯕ꯫ ꯁꯤꯒꯤ ꯄ꯭ꯔꯣꯕ꯭ꯂꯦꯝꯁꯦ ꯀꯃꯥꯏꯅ ꯑꯣꯏꯔꯛꯏꯅꯣ ꯍꯥꯏꯔꯒꯗꯤ, ꯊꯣꯛꯏꯕ ꯏꯔꯥꯡꯁꯤꯒ ꯌꯥꯝꯅ ꯏꯝꯄꯣꯔꯇꯦꯟ ꯑꯣꯏꯕ ꯀꯝꯄꯣꯅꯦꯟ ꯑꯃ ꯌꯥꯎꯔꯤꯁꯦ ꯀꯩꯅꯣꯗ, ꯏꯟꯐꯣꯔꯃꯦꯁꯟ ꯋꯥꯔꯅꯦ꯫ ꯅꯦꯔꯦꯇꯤꯞ ꯑꯃ ꯀꯟꯅ ꯇꯧꯔꯦꯕ ꯍꯦꯛ ꯍꯧꯕꯗꯒꯤꯅꯦꯕ꯫ ꯏꯔꯥꯡꯁꯤ ꯀꯅꯥꯅ ꯀꯃꯥꯏꯅ ꯇꯧꯗꯅ ꯀꯔꯝꯕ ꯀꯥꯟꯗ ꯀꯃꯥꯏꯅ ꯊꯣꯛꯂꯛꯏꯅꯣ ꯍꯥꯏꯕꯒꯤ ꯀꯣꯟꯇꯦꯁꯇꯦꯁꯟ ꯑꯃ ꯂꯥꯛꯑꯕꯅꯦꯕ꯫ ꯍꯥꯏꯔꯤꯕ ꯅꯦꯔꯦꯇꯤꯞ ꯀꯟꯇ꯭ꯔꯣꯜ ꯇꯧꯅꯅꯕ ꯍꯣꯠꯅꯕ, ꯏꯔꯥꯡꯁꯦ ꯀꯃꯥꯏꯅ ꯇꯧꯔꯤꯅꯣ ꯍꯥꯏꯅ ꯃꯁꯤꯒꯤ ꯂꯤꯅꯕ ꯍꯣꯠꯅꯔꯤꯕꯒꯤ ꯃꯔꯛꯁꯤꯗ ꯃꯣꯏꯁꯨ ꯌꯥꯎꯁꯜꯂꯛꯑꯕꯅꯦꯕ ꯍꯧꯖꯤꯛ꯫ ꯃꯗꯨꯅꯅꯦꯕ ꯑꯩꯈꯣꯏꯅ ꯍꯧꯖꯤꯛꯁꯦ, first thing, they are ethically implicated in our crisis. What they speak, if the hatred continues, they will be responsible. ꯃꯅꯤꯄꯨꯔ ꯕꯤꯙꯥꯟ ꯁꯚꯥꯒꯤ ꯑꯙ꯭ꯌꯛꯁ ꯊꯣꯛꯆꯣꯝ ꯁꯇ꯭ꯌꯕ꯭ꯔꯇꯅ ꯍꯥꯏꯔꯤ, ꯔꯥꯖ꯭ꯌ ꯑꯁꯤꯗ ꯑꯊꯨꯕ ꯃꯇꯝꯗ ꯄꯣꯄꯨꯂꯔ ꯒꯚꯔꯟꯃꯦꯟꯠ ꯑꯃ ꯁꯣꯏꯗꯅ ꯂꯥꯛꯂꯒꯅꯤ, ꯑꯗꯨꯕꯨ ꯆꯞ ꯆꯥꯕ ꯃꯇꯝꯗꯤ ꯍꯥꯏꯕ ꯉꯝꯗ꯭ꯔꯤ꯫ ꯏꯝꯐꯥꯜ ꯏꯁ꯭ꯠ ꯖꯤꯂꯥꯒꯤ ꯕꯩꯒꯕꯇꯤ ꯂꯩꯀꯥꯏꯗ ꯂꯩꯕ ꯃꯍꯥꯛꯀꯤ ꯃꯌꯨꯝꯗ ꯁꯒꯣꯜꯁꯦꯟ ꯅꯨꯃꯤꯠꯇ ꯄꯥꯡꯊꯣꯛꯈꯤꯕ ꯏꯟꯗꯣ ꯕꯔꯃꯥ ꯁ꯭ꯄꯣꯔꯠꯁ ꯑꯦꯁꯣꯁꯤꯌꯦꯁꯟ ꯁꯤꯡꯖꯃꯩ ꯌꯨꯝꯅꯥꯝ ꯂꯩꯀꯥꯏꯒꯤ ꯄ꯭ꯂꯦꯌꯔꯁꯤꯡꯗ ꯐꯤꯔꯣꯜꯁꯤꯡ ꯌꯦꯟꯊꯣꯛꯄꯒꯤ ꯊꯧꯔꯝꯗ ꯔꯥꯖ꯭ꯌ ꯑꯁꯤꯗ ꯄꯣꯄꯨꯂꯔ ꯒꯚꯔꯟꯃꯦꯟꯠ ꯑꯃ ꯂꯥꯛꯂꯒꯅꯤ ꯍꯥꯏꯅꯔꯤꯕ ꯑꯁꯤꯒꯤ ꯃꯇꯥꯡꯗ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯁ꯭ꯔꯤ ꯁꯇ꯭ꯌꯕ꯭ꯔꯇꯅ ꯍꯥꯏ, ꯃꯅꯤꯄꯨꯔꯗ ꯄꯣꯄꯨꯂꯔ ꯒꯚꯔꯟꯃꯦꯟꯠ ꯑꯃ ꯁꯦꯝꯕ ꯍꯥꯏꯕꯁꯤ ꯔꯥꯖ꯭ꯌ ꯑꯁꯤꯒꯤ ꯃꯤꯌꯥꯝ ꯑꯃꯁꯨꯡ ꯔꯥꯖꯅꯤꯇꯤ ꯇꯧꯔꯤꯕꯁꯤꯡꯒꯤꯁꯨ ꯑꯄꯥꯝꯕꯅꯤ꯫ ꯃꯤꯌꯥꯝꯅ ꯃꯊꯪ ꯊꯥꯗ ꯂꯩꯉꯥꯛ ꯁꯦꯝꯕ ꯌꯥꯏ ꯍꯥꯏꯅ ꯉꯥꯡꯅꯔꯤꯕ ꯑꯁꯤ ꯑꯙ꯭ꯌꯛꯁꯀꯤ ꯈꯨꯠꯇ ꯂꯩꯕ ꯅꯠꯇꯦ꯫ ꯃꯁꯤꯅ ꯃꯔꯝ ꯑꯣꯏꯔꯒ ꯄꯣꯄꯨꯂꯔ ꯒꯚꯔꯟꯃꯦꯟꯠ ꯑꯁꯤ ꯁꯦꯝꯕꯒꯤ ꯆꯞ ꯆꯥꯕ ꯃꯇꯝ ꯍꯥꯏꯕ ꯉꯝꯗꯦ꯫ ꯃꯍꯥꯛꯅ ꯍꯥꯏ꯫ IDPꯒꯤꯁꯤ ꯅꯍꯥꯟ ꯒꯚꯔꯅꯔꯅ ꯇꯥꯡꯀꯛ ꯑꯍꯨꯝꯂꯛ ꯊꯣꯛꯅ ꯇꯧꯔꯒ ꯃꯁꯤ ꯂꯣꯏꯁꯤꯟꯅꯅꯕ ꯍꯣꯠꯅꯔꯤ ꯍꯥꯏꯕ ꯋꯥꯐꯝ ꯑꯃ ꯊꯝꯕꯤꯔꯦ꯫ ꯑꯗꯨꯅ ꯑꯩꯅ ꯈꯟꯕꯗꯁꯨ ꯁꯣꯏꯗꯅ ꯃꯥꯏ ꯄꯥꯛꯅ ꯇꯧꯈꯤꯅꯦꯅ ꯈꯜꯂꯤ꯫ ꯑꯗꯨꯒ ꯃꯗꯨ ꯇꯧꯔꯕ ꯃꯇꯨꯡꯗ ꯂꯩꯕꯗꯣ ꯍꯟꯖꯤꯟꯕ ꯉꯝꯃꯒꯗꯤ ꯁꯥꯟꯇꯤ ꯍꯟꯖꯤꯜꯂꯛꯄꯗ ꯃꯄꯨꯡ ꯐꯥꯏꯅ ꯂꯧꯒꯅꯤ꯫ ꯑꯗꯨꯅ ꯃꯗꯨ ꯍꯟꯖꯤꯟꯅꯕꯁꯨ ꯇꯉꯥꯏ ꯐꯗꯦ꯫ ꯑꯗꯨ ꯂꯥꯎꯊꯣꯛꯈꯤꯕ ꯄꯣꯠ ꯑꯣꯏꯕꯅꯤꯅ ꯒꯣꯔꯃꯦꯟꯅ ꯁꯣꯏꯗꯅ ꯇꯧꯔꯛꯀꯅꯦꯅ ꯂꯧꯖꯩ꯫ ꯂꯩꯉꯥꯛ ꯑꯃ ꯁꯦꯝꯕꯁꯤꯗꯤ ꯃꯅꯤꯄꯨꯔꯒꯤ ꯄꯤꯄꯜꯁꯤꯡꯒꯤ ꯑꯄꯥꯝꯕꯅꯤ, ꯄꯣꯂꯤꯇꯤꯛꯁ ꯇꯧꯖꯔꯤꯕ ꯑꯩꯈꯣꯏ ꯄꯨꯝꯅꯃꯛꯀꯤꯁꯨ ꯑꯄꯥꯝꯕꯅꯤ꯫ ꯑꯗꯨꯕꯨ ꯁꯦꯝꯃꯛꯀꯅꯦꯅꯗꯤ ꯈꯜꯂꯦ ꯑꯊꯨꯕꯗ꯫ ꯑꯗꯣ ꯃꯇꯝ ꯆꯞ ꯆꯥꯅ ꯀꯛꯑꯒ ꯊꯥꯕꯗꯨꯃꯗꯤ ꯉꯝꯃꯣꯏ꯫ ꯃꯔꯝꯗꯤ ꯑꯩꯈꯣꯏꯅ ꯈꯨꯠꯅ ꯄꯥꯏꯔꯒ ꯇꯧꯒꯗꯕ ꯄꯣꯠꯇꯤ ꯅꯠꯇꯕꯅꯤꯅ ꯁꯣꯏꯗꯅ ꯁꯦꯝꯒꯅꯦꯅ ꯂꯧꯏ꯫ ꯐ꯭ꯔꯤ ꯃꯨꯚꯃꯦꯟ ꯌꯥꯗꯕꯒꯤ ꯃꯇꯥꯡꯁꯤ ꯑꯩꯅ ꯈꯟꯕꯗ ꯒꯣꯔꯃꯦꯟ ꯑꯣꯐ ꯏꯟꯗꯤꯌꯥꯒ ꯃꯗꯨꯒꯤ ꯃꯔꯤ ꯂꯩꯅꯕ ꯃꯤꯁꯤꯡꯒ ꯋꯥꯔꯤ ꯁꯥꯟꯅꯗꯅ ꯈꯣꯠꯅꯗꯅ ꯀꯟꯅ ꯍꯣꯠꯅꯕ ꯃꯥꯜꯂꯤ꯫ ꯑꯗꯣ ꯇꯥꯖꯕ ꯄꯥꯎꯗꯁꯨ ꯑꯊꯨꯕ ꯃꯇꯝꯗ ꯑꯗꯨꯁꯨ ꯌꯥꯔꯅꯦꯅ ꯇꯥꯏ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ 125ꯁꯨꯕ ꯄꯨꯛꯅꯤꯡꯒꯤ ꯋꯥ ꯃꯟ ꯀꯤ ꯕꯥꯠ ꯑꯀꯥꯁꯕꯥꯅꯤꯒꯤ ꯊꯣꯡꯗ ꯉꯁꯤ ꯁꯟꯗꯣꯛꯈ꯭ꯔꯦ꯫ ꯄ꯭ꯔꯙꯥꯟ ꯃꯟꯇ꯭ꯔꯤꯒꯤ ꯄꯨꯛꯅꯤꯡꯒꯤ ꯋꯥ ꯑꯁꯤꯒꯤ ꯃꯇꯥꯡꯗ ꯃꯅꯤꯄꯨꯔ ꯌꯨꯅꯤꯚꯔꯁꯤꯇꯤꯒꯤ ꯄ꯭ꯔꯣꯐꯦꯁꯔ MC ꯑꯔꯨꯟꯅ ꯑꯁꯨꯝꯅ ꯐꯣꯡꯗꯣꯛꯂꯤ꯫ ꯏꯪ ꯀꯨꯝꯖꯥ 2014ꯗꯒꯤ ꯍꯧꯈꯤꯕ ꯃꯟ ꯀꯤ ꯕꯥꯠ ꯑꯁꯤ 2025ꯒꯤ ꯑꯥꯒꯁ 31ꯗ ꯄꯤꯈꯤꯕ ꯃꯟ ꯀꯤ ꯕꯥꯠ ꯑꯁꯤꯅ ꯏꯄꯤꯁꯣꯗ 125 ꯁꯨꯔꯦ꯫ ꯑꯣꯜ ꯏꯟꯗꯤꯌꯥ ꯔꯦꯗꯤꯑꯣꯒꯤ ꯈꯨꯠꯊꯥꯡꯗ ꯊꯥ ꯑꯃꯒꯤ ꯑꯔꯣꯏꯕ ꯅꯣꯡꯃꯥꯏꯖꯤꯡ ꯅꯨꯃꯤꯠꯇ ꯏꯟꯗꯤꯌꯥꯒꯤ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯅ ꯂꯦꯞꯄ ꯂꯩꯇꯅ ꯆꯠꯊꯔꯛꯄ ꯄ꯭ꯔꯣꯒ꯭ꯔꯥꯝ ꯑꯃꯅꯤ꯫ ꯑꯥꯒꯁ 31ꯗ ꯄꯤꯔꯤꯕ ꯑꯁꯤꯒꯤ ꯇꯣꯞ ꯇꯣꯞꯄ ꯃꯒꯨꯟ ꯑꯃꯗꯤ ꯃꯇꯝ ꯑꯁꯤꯗ ꯃꯄꯥꯟ ꯂꯩꯕꯥꯛꯀꯤ ꯈꯣꯡꯆꯠꯇ ꯄ꯭ꯔꯥꯏꯝ ꯃꯤꯅꯤꯁꯇꯔ SCOꯒꯤ ꯀꯟꯐꯔꯦꯟꯁ ꯌꯥꯎꯅꯕ ꯆꯩꯅꯥꯗ ꯂꯩꯔꯤ꯫ 125ꯁꯨꯕ ꯃꯟ ꯀꯤ ꯕꯥꯠ ꯑꯁꯤ ꯍꯧꯔꯛꯄꯗ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯅ ꯅꯦꯆꯔꯦꯜ ꯗꯤꯖꯥꯁꯇꯔꯁꯤꯡꯒꯤ ꯃꯔꯝꯗ ꯍꯥꯏꯈꯤ꯫ ꯅꯣꯡꯅ ꯃꯔꯝ ꯑꯣꯏꯗꯨꯅ ꯆꯤꯡꯁꯥꯡꯁꯤꯡꯗ ꯂꯥꯛꯂꯤꯕ ꯈꯨꯗꯣꯡꯊꯤꯕꯁꯤꯡꯒꯤ ꯃꯔꯝꯗ ꯃꯍꯥꯛꯅ ꯄꯟꯈꯤ꯫ ꯃꯥꯂꯦꯝꯒꯤ ꯍꯣꯡꯂꯛꯂꯤꯕ ꯑꯏꯪ ꯑꯁꯥꯒꯤ ꯐꯤꯕꯝꯁꯤꯡꯒ ꯁꯥꯒꯣꯟꯅꯅ ꯃꯍꯧꯁꯥꯒꯤ ꯑꯣꯏꯕ ꯈꯨꯗꯣꯡꯆꯥꯗꯕ ꯀꯌꯥ ꯊꯣꯛꯂꯛꯄ ꯏꯟꯗꯤꯌꯥꯒꯤ ꯃꯐꯝ ꯈꯨꯗꯤꯡꯃꯛꯇ ꯎꯔꯤ꯫ ꯅꯣꯡ ꯈꯖꯤꯛꯇꯪ ꯇꯥꯕꯗ ꯆꯤꯡꯒꯤ ꯃꯍꯧꯁꯥꯒꯤ ꯈꯜ ꯀꯥꯏꯔꯛꯄ ꯑꯁꯤ ꯍꯧꯖꯤꯛ ꯇꯣꯏꯅ ꯊꯣꯛꯄ ꯋꯥꯐꯝ ꯑꯃ ꯑꯣꯏꯔꯛꯂꯤ꯫ ꯃꯁꯤꯗ ꯅꯠꯇꯅ ꯅꯣꯡ ꯀꯥ ꯍꯦꯟꯅ ꯇꯥꯔꯛꯄꯅ ꯃꯔꯝ ꯑꯣꯏꯗꯨꯅ ꯂꯩꯕꯥꯛꯀꯤ ꯃꯐꯝ ꯈꯨꯗꯤꯡꯃꯛꯇ ꯇꯣꯉꯥꯟ ꯇꯣꯉꯥꯟꯕ ꯁꯃꯁ꯭ꯌꯥ ꯀꯌꯥ ꯂꯥꯛꯄꯒꯤ ꯄꯥꯎ ꯑꯩꯈꯣꯏꯅ ꯇꯥꯔꯤ꯫ ꯑꯁꯤꯒꯨꯝꯕ ꯁꯃꯁ꯭ꯌꯥꯁꯤꯡ ꯑꯁꯤꯒꯤ ꯑꯇꯣꯞꯄ ꯃꯁꯛ ꯑꯃꯗꯤ ꯃꯍꯧꯁꯥꯒꯤ ꯑꯣꯏꯕ ꯈꯨꯗꯣꯡꯆꯥꯗꯕ ꯑꯁꯤꯗꯒꯤ ꯀꯔꯝꯅ ꯃꯤꯑꯣꯏꯕꯒꯤ ꯄꯨꯟꯁꯤ ꯑꯃꯗꯤ ꯂꯟ-ꯊꯨꯝ ꯉꯥꯛꯀꯗꯒꯦ ꯍꯥꯏꯕꯁꯤꯅꯤ꯫ ꯃꯍꯧꯁꯥꯒꯤ ꯑꯣꯏꯕ ꯈꯨꯗꯣꯡꯆꯥꯗꯕ ꯑꯃ ꯍꯦꯛ ꯂꯥꯛꯄ ꯃꯇꯝꯗ ꯈꯨꯗꯣꯡꯊꯤꯕꯁꯤꯡ ꯂꯥꯛꯁꯤꯟꯅꯕ ꯑꯃꯗꯤ ꯃꯤꯑꯣꯏꯕꯒꯤ ꯄꯨꯟꯁꯤ ꯂꯟ-ꯊꯨꯝ ꯀꯟꯅꯕ ꯍꯣꯠꯅꯕꯒꯤ ꯃꯇꯥꯡꯗ ꯄ꯭ꯔꯥꯏꯝ ꯃꯤꯅꯤꯁꯇꯔꯅ ꯃꯟ ꯀꯤ ꯕꯥꯠ ꯑꯁꯤꯗ ꯄꯟꯈꯤ꯫ ꯆꯤꯡ ꯅꯤꯡꯈꯥꯏꯕ ꯅꯠꯇ꯭ꯔꯒ ꯏꯁꯤꯡ ꯆꯥꯎꯕ ꯍꯥꯏꯕꯁꯤ ꯁꯨꯞꯅꯇꯒꯤ ꯃꯍꯧꯁꯥꯒꯤ ꯑꯣꯏꯕ ꯊꯧꯗꯣꯛ ꯑꯃ ꯑꯣꯏꯅ ꯌꯦꯡꯕ ꯌꯥꯗꯦ꯫ ꯌꯨꯝ ꯀꯌꯥ ꯊꯨꯒꯥꯏꯈ꯭ꯔꯕꯅꯤ, ꯂꯧꯕꯨꯛ ꯀꯌꯥ ꯃꯥꯡꯍꯟ ꯇꯥꯛꯍꯟꯈ꯭ꯔꯕꯅꯤ, ꯏꯁꯤꯡꯅ ꯂꯝꯕꯤ ꯊꯣꯡ ꯀꯌꯥ ꯇꯥꯎꯊꯣꯛꯍꯟꯈ꯭ꯔꯕꯅꯤ, ꯃꯤꯑꯣꯏꯕꯒꯤ ꯄꯨꯟꯁꯤ ꯀꯌꯥ ꯈꯨꯗꯣꯡ ꯊꯤꯍꯟꯈ꯭ꯔꯕꯅꯤ꯫ ꯂꯩꯈꯤꯗ꯭ꯔꯕ ꯃꯤꯑꯣꯏ ꯀꯌꯥꯒꯤ ꯏꯃꯨꯡ ꯃꯅꯨꯡꯒꯤ ꯂꯩꯍꯧꯔꯤꯕ ꯐꯤꯕꯝ ꯑꯗꯨꯅ ꯃꯤꯄꯨꯝ ꯈꯨꯗꯤꯡꯃꯛꯇ ꯅꯨꯡꯉꯥꯏꯇꯕ ꯄꯣꯛꯍꯜꯂꯤ꯫ ꯑꯗꯨꯅ ꯑꯁꯤꯒꯨꯝꯕ ꯃꯍꯧꯁꯥꯒꯤ ꯑꯣꯏꯕ ꯈꯨꯗꯣꯡꯊꯤꯕ ꯍꯥꯏꯕꯁꯤ ꯊꯦꯡꯅꯕ ꯍꯥꯏꯕꯁꯤꯃꯛ ꯂꯩꯕꯥꯛ ꯑꯁꯤꯒꯤ ꯇꯧꯒꯗꯕ ꯊꯕꯛ ꯑꯃꯅꯤ꯫ ꯏꯟꯗꯤꯌꯥꯒꯤ NDRF ꯑꯃꯗꯤ SDRFꯀꯤ ꯇꯤꯝꯁꯤꯡ ꯌꯥꯎꯅ ꯏꯟꯗꯤꯌꯥꯒꯤ ꯁꯦꯀꯨꯔꯤꯇꯤꯁꯤꯡꯅ ꯃꯇꯝ ꯂꯩꯕ ꯈꯤꯕꯤꯛꯇ ꯁꯦꯝ ꯁꯥꯗꯨꯅ ꯂꯩꯔꯤ ꯑꯃꯗꯤ ꯃꯈꯣꯏꯅ ꯃꯊꯧ ꯇꯧꯗꯨꯅ ꯂꯩꯔꯤ ꯍꯥꯏꯅ ꯄ꯭ꯔꯥꯏꯝ ꯃꯤꯅꯤꯁꯇꯔꯅ ꯄꯟꯈꯤ꯫ ꯃꯟ ꯀꯤ ꯕꯥꯠ ꯑꯁꯤꯗ ꯁ꯭ꯔꯤ ꯅꯔꯦꯟꯗ꯭ꯔ ꯃꯣꯗꯤꯅ ꯖꯝꯃꯨ ꯀꯥꯁꯃꯤꯔꯒꯤ ꯁꯤꯡꯊꯥꯕ ꯌꯥꯕ ꯋꯥ ꯑꯅꯤ ꯄꯟꯈꯤ꯫ ꯖꯝꯃꯨ ꯀꯥꯁꯃꯤꯔ ꯑꯁꯤ ꯏꯟꯗꯤꯌꯥꯒꯤ ꯑꯣꯏꯅ ꯌꯥꯝꯅ ꯃꯔꯨꯑꯣꯏꯕ ꯁꯔꯨꯛ ꯑꯃ ꯑꯣꯏꯕꯇ ꯅꯠꯇꯅ, ꯃꯐꯝ ꯑꯁꯤꯗ ꯇꯣꯉꯥꯟ ꯇꯣꯉꯥꯟꯕ ꯁꯃꯁ꯭ꯌꯥ ꯀꯌꯥ, ꯁꯃꯥꯖ ꯑꯃꯗꯤ ꯔꯥꯖꯅꯤꯇꯤꯒꯤ ꯑꯣꯏꯕ ꯏꯆꯦꯜ ꯀꯌꯥ ꯑꯃ ꯂꯩꯔꯤꯕꯅꯤ꯫ ꯑꯁꯤꯒꯨꯝꯕ ꯂꯩꯕꯥꯛ ꯑꯁꯤꯒꯤ ꯅꯨꯡꯉꯥꯏꯇꯕ ꯋꯥꯐꯝ ꯀꯌꯥ ꯑꯃ ꯂꯩꯗꯨꯅꯁꯨ, ꯍꯟꯗꯛ ꯂꯩꯕꯥꯛ ꯑꯁꯤꯗ ꯁꯤꯡꯊꯥꯕ ꯌꯥꯕ ꯋꯥꯐꯝ ꯑꯅꯤ ꯂꯥꯛꯈꯤꯕ ꯑꯁꯤ ꯄ꯭ꯔꯥꯏꯝ ꯃꯤꯅꯤꯁꯇꯔꯅ ꯃꯍꯥꯛꯀꯤ 125ꯔꯛ ꯁꯨꯕ ꯃꯟ ꯀꯤ ꯕꯥꯠ ꯑꯁꯤꯗ ꯐꯣꯡꯗꯣꯛꯈꯤ꯫ ꯑꯍꯥꯟꯕ ꯋꯥꯐꯝꯅ ꯄꯨꯜꯋꯥꯃꯥ ꯁ꯭ꯇꯦꯗꯤꯌꯝꯗ ꯑꯍꯤꯡ ꯅꯨꯡꯊꯤꯜ ꯅꯥꯏꯗꯅ ꯁꯥꯟꯅꯈꯤꯕ ꯀ꯭ꯔꯤꯀꯦꯠ ꯃꯦꯆ ꯑꯃꯗ ꯈ꯭ꯋꯥꯏꯗꯒꯤ ꯌꯥꯝꯅ ꯃꯤ ꯇꯤꯟꯕ ꯑꯣꯏꯈꯤꯕ ꯑꯁꯤꯅꯤ꯫ ꯍꯥꯟꯅ ꯑꯣꯏꯔꯝꯂꯔꯣꯏꯗ꯭ꯔꯥ ꯍꯥꯏꯕ ꯋꯥꯐꯝ ꯑꯃ ꯑꯣꯏꯊꯣꯛꯏ ꯍꯥꯏꯗꯨꯅ ꯎꯠꯂꯛꯄ ꯑꯁꯤꯒꯤ ꯅꯨꯡꯒꯤ ꯑꯣꯏꯕ ꯋꯥꯍꯟꯊꯣꯛ ꯆꯥꯎꯏ ꯍꯥꯏꯅ ꯂꯧꯕ ꯌꯥꯏ꯫ ꯍꯥꯟꯅꯒꯤ ꯇꯣꯉꯥꯟ ꯇꯣꯉꯥꯟꯕ ꯏꯆꯦꯜꯁꯤꯡꯒꯤ ꯃꯔꯛꯇ ꯂꯩꯔꯝꯕ ꯖꯝꯃꯨ ꯀꯥꯁꯃꯤꯔ ꯑꯃꯗꯤ ꯏꯟꯗꯤꯌꯥ ꯑꯁꯤ ꯍꯣꯡꯂꯦ ꯍꯥꯏꯅ ꯇꯥꯛꯄ ꯋꯥꯐꯝ ꯑꯃ ꯑꯣꯏꯔꯛꯂꯤ꯫ ꯑꯗꯨꯅ ꯃꯤ ꯌꯥꯝꯅ ꯇꯤꯟꯕ ꯀ꯭ꯔꯤꯀꯦꯠ ꯃꯦꯆ ꯑꯃꯗꯒꯤ ꯍꯣꯡꯂꯛꯂꯤꯕ ꯐꯤꯕꯝꯒꯤ ꯄ꯭ꯔꯃꯥꯟ ꯑꯃ ꯑꯣꯏꯔꯛꯄꯒꯤ ꯋꯥꯔꯤꯅ ꯍꯦꯟꯅ ꯂꯨꯝꯕ ꯊꯧꯗꯣꯛ ꯑꯃꯅꯤ ꯍꯥꯏꯕꯃꯛ ꯌꯥꯏ꯫ ꯑꯇꯣꯞꯄ ꯁ꯭ꯔꯤ ꯅꯔꯦꯟꯗ꯭ꯔ ꯃꯣꯗꯤꯅ ꯄꯟꯈꯤꯕ ꯁꯤꯡꯊꯥꯕ ꯌꯥꯕ ꯋꯥꯐꯝꯗꯤ ꯁ꯭ꯔꯤꯅꯒꯔꯒꯤ ꯗꯥꯜ ꯄꯥꯠꯇ ꯄꯥꯡꯊꯣꯛꯈꯤꯕ ꯑꯍꯥꯟꯕ ꯈꯦꯂꯣ ꯏꯟꯗꯤꯌꯥ ꯋꯥꯇꯔ ꯁ꯭ꯄꯣꯔꯠꯁ ꯑꯁꯤꯅꯤ꯫ ꯏꯟꯗꯤꯌꯥꯒꯤ ꯇꯣꯉꯥꯟ ꯇꯣꯉꯥꯟꯕ ꯃꯐꯝꯁꯤꯡꯗꯒꯤ ꯂꯥꯛꯄ ꯑꯦꯊꯂꯦꯠ 800 ꯔꯣꯝꯅ ꯁꯔꯨꯛ ꯌꯥꯈꯤꯕ ꯏꯚꯦꯟꯠ ꯑꯁꯤꯅ ꯖꯝꯃꯨ ꯀꯥꯁꯃꯤꯔꯒꯤ ꯑꯅꯧꯕ ꯃꯥꯏꯑꯣꯜ ꯑꯃꯒꯤ ꯋꯥꯔꯤ ꯂꯤꯔꯤ ꯍꯥꯏꯕ ꯌꯥꯏ꯫ ꯅꯤꯡꯁꯤꯡꯕ ꯌꯥꯏ, ꯃꯄꯥꯟ ꯂꯩꯕꯥꯛꯀꯤ ꯈꯣꯡꯆꯠꯇ ꯂꯩꯔꯤꯕ ꯏꯟꯗꯤꯌꯥꯒꯤ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯅ ꯑꯥꯒꯁ 31ꯗꯒꯤ ꯁꯦꯞꯇꯦꯝꯕꯔ 1 ꯐꯥꯎꯕ ꯆꯠꯊꯒꯗꯧꯔꯤꯕ ꯁꯪꯍꯥꯏ ꯀꯣꯑꯣꯄꯔꯦꯁꯟ ꯑꯣꯔꯒꯅꯥꯏꯖꯦꯁꯟꯒꯤ 25ꯔꯛ ꯁꯨꯕ ꯂꯩꯕꯥꯛꯀꯤ ꯂꯨꯆꯤꯡꯕꯁꯤꯡꯒꯤ ꯃꯤꯇꯤꯡ ꯑꯁꯤꯗ ꯌꯥꯎꯅꯕ ꯆꯥꯏꯅꯥꯗ ꯊꯨꯡꯈ꯭ꯔꯕꯅꯤ꯫ ꯃꯁꯤꯅ ꯆꯥꯏꯅꯥꯒꯤ ꯇꯥꯏꯖꯤꯟꯗ ꯄꯥꯡꯊꯣꯛꯀꯗꯧꯔꯤꯕ ꯊꯧꯗꯣꯛ ꯑꯁꯤ ꯌꯥꯝꯅ ꯃꯔꯨ ꯑꯣꯏꯕ ꯑꯃꯅꯤ ꯍꯥꯏꯗꯨꯅ ꯃꯥꯂꯦꯝꯒꯤ ꯂꯩꯕꯥꯛꯁꯤꯡꯅ ꯀꯨꯞꯅ ꯌꯦꯡꯅꯔꯤ, ꯃꯔꯝꯗꯤ ꯃꯤꯐꯝ ꯑꯁꯤꯗ ꯆꯥꯏꯅꯥ, ꯔꯁꯤꯌꯥꯒꯤ ꯄ꯭ꯔꯥꯏꯝ ꯃꯤꯅꯤꯁꯇꯔꯁꯤꯡ ꯌꯥꯎꯒꯗꯧꯔꯤ ꯑꯃꯗꯤ ꯏꯟꯗꯤꯌꯥꯒꯤ ꯄ꯭ꯔꯥꯏꯝ ꯃꯤꯅꯤꯁꯇꯔꯁꯨ ꯃꯗꯨꯒꯤ ꯃꯤꯐꯝ ꯑꯗꯨꯗ ꯌꯥꯎꯒꯗꯧꯔꯤꯕꯅꯤ꯫ ꯃꯇꯥꯡ ꯑꯁꯤꯗ ꯑꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯈꯣꯝꯖꯤꯟꯕ ꯑꯃꯁꯨꯡ ꯄꯨꯊꯣꯛꯄ ꯊꯣꯛꯆꯣꯝ ꯖꯣꯒꯦꯟꯗ꯭ꯔꯖꯤꯠ, ꯇꯦꯡꯕꯥꯡꯕ ꯊꯣꯛꯆꯣꯝ ꯕꯥꯔꯨꯟ, ꯂꯤꯖꯈꯤꯕ ꯃꯥꯏꯕꯝ ꯗꯤꯖꯃꯅꯤ꯫